ꯆꯦꯅꯦꯜꯁꯤꯒꯤ ꯃꯥꯏꯀꯩꯗꯒꯤ ꯉꯁꯤꯁꯨ ꯃꯌꯥꯝꯗ ꯂꯧꯁꯤꯡꯒꯤ ꯄꯨꯀꯩ ꯈꯪꯖꯤꯟꯕꯗ ꯑꯗꯨꯛꯀꯤ ꯃꯇꯤꯛ ꯀꯥꯟꯅꯒꯗꯧꯕ ꯀꯟꯇꯦꯟ ꯑꯃꯈꯛꯇꯪ ꯈꯟꯒꯠꯆꯔꯀꯥꯟꯗ ꯃꯌꯥꯝꯗ ꯁꯤꯌꯔ ꯇꯧꯖꯔꯝꯒꯦ ꯑꯃꯁꯨꯡ ꯃꯌꯥꯝ ꯂꯣꯏꯐꯥꯎ ꯇꯥꯃꯤꯟꯅꯁꯤ꯫ ꯑꯗꯨꯒ ꯃꯌꯥꯝꯅ ꯁꯤꯒꯤ ꯀꯟꯇꯦꯟꯁꯤ ꯅꯨꯡꯉꯥꯏ ꯈꯟꯕꯤꯔꯒꯗꯤ ꯁꯨꯡꯁꯣꯏ ꯁꯣꯏꯗꯅ ꯃꯌꯥꯝꯅ ꯁꯤꯌꯔ ꯇꯧꯕꯤꯔꯝꯃꯣ꯫ ꯑꯃꯁꯨꯡ ꯃꯌꯥꯝꯅ ꯉꯁꯤ ꯁꯤꯌꯔ ꯇꯧꯖꯒꯗꯧꯔꯤꯕꯁꯤꯒꯤ ꯀꯟꯇꯦꯟꯁꯤꯒꯤ ꯃꯃꯤꯡꯁꯤꯅ ꯃꯌꯥꯝ ꯌꯨꯝꯗ ꯍꯌꯤꯡ ꯏꯟꯕꯗꯒꯤ ꯀꯔꯝꯅ ꯉꯥꯛꯊꯣꯛꯀꯗꯒꯦ ꯍꯥꯏꯕꯁꯤꯅꯤ꯫ ꯃꯌꯥꯝ ꯍꯧꯖꯤꯛꯇꯤ ꯀꯥꯂꯦꯟ ꯆꯪꯉꯛꯑꯕꯅꯤꯅ ꯍꯌꯤꯡꯁꯤ ꯑꯗꯨꯝ ꯏꯟꯅꯕ ꯃꯇꯝꯅꯤ꯫ ꯑꯃꯁꯨꯡ ꯀꯔꯝꯕ ꯄꯥꯝꯕꯩ ꯁꯤꯖꯤꯟꯅꯔꯒ ꯃꯇꯧ ꯀꯔꯝꯅ ꯏꯜꯍꯜꯂꯣꯏꯗꯒꯦ, ꯌꯥꯝꯅ ꯂꯥꯏꯅ ꯁꯤꯒꯤ ꯄꯥꯝꯕꯩꯁꯤ ꯉꯁꯤ ꯐꯣꯡꯉꯤꯕ ꯆꯦꯐꯣꯡꯁꯤꯡꯗ ꯍꯥꯞꯄꯛꯄꯅꯤ꯫ ꯂꯧꯈꯠꯆꯔꯀꯥꯟꯗ ꯃꯌꯥꯝꯗ ꯇꯦꯟꯇꯛꯅ ꯁꯤꯌꯔ ꯇꯧꯖꯔꯝꯒꯦ꯫ ꯌꯨꯝꯗ ꯍꯌꯤꯡ ꯏꯟꯕꯗꯒꯤ ꯀꯔꯝꯅ ꯉꯥꯛꯊꯣꯛꯀꯗꯒꯦ? ꯑꯍꯥꯟꯕ ꯄꯥꯝꯕꯩꯅꯤ ꯃꯌꯥꯝ꯫ ꯀꯥꯂꯦꯟ ꯊꯥ ꯃꯇꯝ ꯌꯧꯁꯤꯜꯂꯛꯄꯒ ꯂꯣꯏꯅꯅ ꯌꯨꯝꯊꯣꯡ ꯑꯌꯥꯝꯕꯗ ꯍꯌꯤꯡ, ꯍꯥꯎꯁ ꯐ꯭ꯂꯥꯏ ꯏꯟꯕ ꯍꯥꯏꯕꯁꯤ ꯇꯣꯏꯅ ꯎꯗꯨꯅ ꯂꯩꯔꯕ ꯐꯤꯕꯝ ꯑꯃꯅꯤ꯫ ꯍꯌꯤꯡꯁꯤꯡ ꯑꯁꯤ ꯁꯥꯁꯤꯡꯒꯤ ꯑꯃꯥꯡꯕ ꯐꯠꯇ ꯍꯥꯎꯗꯤꯁꯤꯡ ꯑꯃꯗꯤ ꯄꯠꯊ ꯄꯨꯝꯊꯔꯕ ꯄꯣꯠꯂꯝꯁꯤꯡꯗ ꯃꯔꯨꯝ ꯀꯣꯛꯏ꯫ ꯍꯌꯤꯡ ꯏꯟꯕ ꯍꯥꯏꯕꯁꯤ ꯌꯥꯝꯅ ꯀꯥ ꯍꯦꯟꯅ ꯅꯨꯡꯁꯥ ꯊꯤꯅꯤꯡꯉꯥꯏ ꯑꯣꯏꯕ ꯊꯧꯑꯣꯡ ꯑꯃꯗꯤ ꯑꯣꯏꯗꯕ ꯌꯥꯏ, ꯑꯗꯨꯕꯨ ꯃꯁꯤꯅ ꯂꯥꯏꯅꯥ ꯇꯤꯟꯅꯥꯁꯤꯡ ꯁꯟꯗꯣꯛꯄꯗꯤ ꯉꯝꯃꯤ꯫ ꯍꯌꯤꯡ ꯏꯜꯂꯛꯀꯗꯕꯗꯒꯤ ꯉꯥꯛꯊꯣꯛꯅꯕ ꯅꯠꯇ꯭ꯔꯒꯅ ꯍꯌꯤꯡ ꯏꯜꯂꯛꯄ ꯃꯇꯝꯗ ꯐꯍꯟꯅꯅꯕꯒꯤꯗꯃꯛ ꯑꯔꯥꯏꯕ ꯑꯃꯗꯤ ꯈꯨꯗꯣꯡ ꯊꯤꯅꯤꯡꯉꯥꯏ ꯑꯣꯏꯗꯕ ꯄꯥꯝꯕꯩ ꯀꯌꯥ ꯂꯩꯇꯕ ꯅꯠꯇꯦ꯫ ꯍꯌꯤꯡ ꯏꯟꯕ ꯍꯥꯏꯕꯁꯤ ꯑꯌꯥꯝꯕ ꯃꯇꯝꯗ ꯏꯆꯝ ꯆꯝꯅ ꯅꯨꯡꯉꯥꯏꯇꯕ ꯑꯃꯗꯤ ꯍꯩꯅꯗꯕ ꯄꯣꯛꯍꯟꯕ ꯊꯧꯑꯣꯡ ꯑꯣꯏꯒꯜꯂꯤ꯫ ꯑꯗꯨꯝ ꯑꯣꯏꯅꯃꯛ, ꯍꯌꯤꯡꯁꯤꯡ ꯑꯁꯤꯅ ꯚꯥꯏꯔꯁꯁꯤꯡ ꯑꯃꯗꯤ ꯕꯦꯛꯇꯦꯔꯤꯌꯥꯁꯤꯡ ꯄꯨꯗꯨꯅ ꯄꯥꯏꯕ ꯉꯝꯃꯤ ꯑꯃꯗꯤ ꯁꯟꯗꯣꯛꯄ ꯉꯝꯃꯤ꯫ ꯍꯌꯤꯡꯅ ꯄꯨꯕ ꯉꯝꯕ ꯂꯥꯏꯅꯥ ꯇꯤꯟꯅꯥꯁꯤꯡꯒꯤ ꯃꯅꯨꯡꯗ food poisoning, cholera, E. coli, typhoid fever, dysentery, tuberculosis, ꯃꯤꯠꯀꯤ ꯏꯟꯐꯦꯛꯁꯟꯁꯤꯡ, ꯌꯥꯖꯥꯁ ꯍꯥꯏꯅ ꯈꯪꯅꯕ ꯇ꯭ꯔꯣꯄꯤꯀꯦꯜ ꯏꯟꯐꯦꯛꯁꯟ ꯑꯁꯤꯅꯆꯤꯡꯕ ꯌꯥꯎꯔꯤ꯫ ꯑꯃꯁꯨꯡ ꯇꯤꯜꯍꯥꯠ ꯍꯤꯗꯥꯛ ꯁꯤꯖꯤꯟꯅꯗꯅ ꯃꯍꯧꯁꯥꯒꯤ ꯑꯣꯏꯕ ꯄꯥꯝꯕꯩꯅ ꯍꯌꯤꯡ ꯏꯜꯍꯟꯗꯅꯕ ꯍꯣꯠꯅꯕ ꯌꯥꯏ꯫ ꯁꯤꯖꯤꯟꯅꯕ ꯌꯥꯕ ꯄꯥꯝꯕꯩ ꯈꯔ ꯃꯈꯥꯗ ꯄꯤꯔꯤ, ꯃꯌꯥꯝ ꯇꯥꯃꯤꯟꯅꯁꯤ꯫ ꯃꯅꯥ ꯃꯁꯤꯡ ꯑꯃꯗꯤ ꯂꯩꯁꯨꯁꯤꯡ꯫ ꯌꯨꯝꯗ ꯍꯌꯤꯡ ꯏꯜꯍꯟꯗꯅꯕꯒꯤꯗꯃꯛ ꯃꯅꯥ ꯃꯁꯤꯡ ꯑꯃꯗꯤ ꯂꯩꯁꯨꯁꯤꯡ ꯑꯁꯤ ꯌꯨꯝꯒꯤ ꯑꯀꯣꯏꯕꯗ ꯑꯃꯗꯤ ꯂꯩꯀꯣꯜꯗ ꯊꯥꯕ ꯌꯥꯏ꯫ ꯃꯁꯤꯒꯤꯗꯃꯛ ꯊꯥꯕ ꯌꯥꯕ ꯄꯥꯝꯕꯤꯁꯤꯡꯒꯤ ꯃꯅꯨꯡꯗ ꯇꯨꯜꯁꯤ, ꯁꯅꯥꯂꯩ, ꯂꯦꯚꯦꯟꯗꯔ, ꯇꯦꯖꯄꯇꯥ ꯑꯃꯗꯤ ꯀꯦꯞꯇꯤꯟ ꯌꯥꯎꯔꯤ꯫ ꯚꯦꯅꯦꯒꯔ ꯑꯃꯁꯨꯡ this shop, vinegar ꯑꯃꯁꯨꯡ this shop, ꯀꯣꯟ ꯐꯦꯡꯅꯕ ꯁꯥꯄꯣꯟ ꯄꯨꯜꯂꯒ ꯁꯦꯝꯕ ꯃꯤꯛꯁꯆꯔꯅ ꯍꯌꯤꯡ ꯐꯥꯕꯗ ꯃꯇꯦꯡ ꯄꯥꯡꯕ ꯉꯝꯃꯤ꯫ ꯃꯁꯤꯒꯤꯗꯃꯛ ꯑꯁꯪꯕ ꯒ꯭ꯂꯥꯁ ꯑꯃꯗ ꯑꯦꯄꯜ ꯁꯥꯏꯗꯔ ꯚꯦꯅꯦꯒꯔ ꯏꯟꯆꯤ 1ꯃꯨꯛꯀ this shop drop ꯈꯔꯒ ꯌꯥꯟꯁꯤꯟꯅꯒꯅꯤ꯫ ꯒ꯭ꯂꯥꯁ ꯑꯗꯨ ꯄ꯭ꯂꯥꯁꯇꯤꯛ ꯔꯦꯞꯅ ꯈꯨꯝꯖꯤꯟꯒꯅꯤ꯫ ꯄ꯭ꯂꯥꯁꯇꯤꯛ ꯔꯦꯞꯅ ꯃꯈꯨꯝ ꯈꯨꯝꯖꯤꯜꯂꯕ ꯑꯗꯨ ꯔꯕꯔ ꯕꯦꯟ ꯑꯃꯅ ꯌꯦꯠꯁꯤꯟꯒꯅꯤ, ꯑꯗꯨꯒ ꯃꯊꯛꯇ ꯃꯈꯨꯜ ꯃꯆꯥ ꯑꯃ ꯍꯨꯠꯇꯨꯅ ꯊꯝꯒꯅꯤ꯫ ꯄꯣꯠꯂꯝ ꯑꯁꯤ ꯊꯝꯕ ꯃꯇꯝꯗ ꯒ꯭ꯂꯥꯁꯇ ꯌꯥꯎꯔꯤꯕ ꯚꯦꯅꯦꯒꯔ ꯑꯗꯨꯅ ꯍꯌꯤꯡꯁꯤꯡꯕꯨ ꯃꯈꯨꯜ ꯑꯗꯨ ꯐꯥꯎꯔꯒ ꯄꯥꯏꯁꯤꯜꯍꯜꯂꯛꯀꯅꯤ꯫ ꯍꯌꯤꯡ ꯑꯗꯨꯅ ꯚꯦꯅꯦꯒꯔ ꯑꯗꯨꯗ ꯇꯣꯡꯒꯦ ꯇꯧꯕ ꯃꯇꯝꯗ this shop ꯑꯗꯨꯅ ꯃꯔꯝ ꯑꯣꯏꯔꯒ ꯍꯌꯤꯡ ꯑꯗꯨꯕꯨ ꯃꯅꯨꯡꯗ ꯂꯨꯞꯊꯍꯟꯈꯤꯒꯅꯤ꯫ ꯑꯇꯣꯞꯄ ꯄꯥꯝꯕꯩ ꯑꯃꯅ ꯑꯃꯨꯛ ꯃꯌꯥꯝ, ꯃꯣꯔꯣꯛ ꯃꯀꯨꯞ ꯑꯃꯁꯨꯡ ꯏꯁꯤꯡ꯫ ꯃꯣꯔꯣꯛ ꯃꯀꯨꯞꯅ ꯍꯌꯤꯡꯁꯤꯡꯕꯨ ꯇꯥꯟꯊꯣꯛꯄꯗ ꯃꯇꯦꯡ ꯄꯥꯡꯏ꯫ ꯌꯨꯝ ꯃꯅꯨꯡꯗ ꯍꯌꯤꯡ ꯄꯥꯏꯁꯤꯟꯍꯟꯗꯕꯗ ꯃꯇꯦꯡ ꯄꯥꯡꯅꯕꯒꯤꯗꯃꯛ ꯃꯣꯔꯣꯛ ꯃꯀꯨꯞꯄꯨ ꯏꯁꯤꯡꯗ ꯊꯤꯠꯂꯒ ꯌꯨꯝꯒꯤ ꯑꯀꯣꯏꯕꯗ ꯀꯥꯞꯊꯣꯛꯄ ꯌꯥꯏ꯫ ꯑꯗꯨꯒ ꯑꯇꯣꯞꯄ ꯄꯥꯝꯕꯩ ꯑꯃꯅ ꯑꯃꯨꯛ ꯕꯦꯟꯆ ꯐ꯭ꯂꯥꯏ ꯇꯦꯞ꯫ ꯕꯦꯟꯆ ꯐ꯭ꯂꯥꯏ ꯇꯦꯞ ꯍꯥꯏꯔꯤꯕꯁꯤ ꯇꯤꯜ ꯀꯥꯡ ꯆꯥꯕ ꯀꯥꯔꯅꯤꯚꯔꯁ ꯄ꯭ꯂꯥꯟ ꯑꯃꯅꯤ꯫ ꯄꯥꯝꯕꯤ ꯃꯈꯜ ꯑꯁꯤ ꯌꯨꯝꯒꯤ ꯃꯄꯥꯟꯗ ꯊꯥꯔꯒꯗꯤ ꯃꯈꯣꯏꯅ ꯍꯌꯤꯡꯁꯤꯡꯕꯨ ꯆꯥꯊꯣꯛꯈꯤꯒꯅꯤ꯫ ꯌꯨꯝꯒꯤ ꯃꯅꯨꯡꯗ ꯊꯥꯔꯒꯗꯤ ꯄꯥꯝꯕꯤꯁꯤꯡ ꯑꯗꯨ ꯃꯆꯤꯟꯖꯥꯛ ꯑꯣꯏꯅ ꯍꯌꯤꯡꯁꯤꯡ ꯐꯥꯗꯨꯅ ꯃꯊꯧ ꯇꯧꯕꯁꯨ ꯌꯥꯏ꯫ ꯍꯌꯤꯡꯅ ꯄꯥꯝꯕꯤ ꯑꯗꯨꯗ ꯇꯣꯡꯕ ꯃꯇꯝꯗ ꯍꯌꯤꯡ ꯑꯗꯨꯕꯨ ꯎꯝꯁꯤꯟꯈꯤꯒꯅꯤ꯫ ꯃꯊꯪꯗ ꯇꯤꯜ ꯑꯗꯨꯒꯤ ꯃꯅꯨꯡꯗ ꯌꯥꯎꯔꯤꯕ ꯑꯃꯣꯠꯄ ꯃꯇꯣꯟꯁꯤꯡ ꯑꯗꯨꯕꯨ ꯆꯨꯞꯁꯤꯟꯈꯤꯅꯕ ꯗꯥꯏꯖꯦꯁꯇꯤꯚ ꯐ꯭ꯂꯨꯏꯗꯁꯤꯡ ꯊꯥꯗꯣꯔꯛꯀꯅꯤ꯫ ꯇꯤꯜ ꯀꯥꯡꯁꯤꯡ ꯑꯗꯨꯒꯤ ꯃꯇꯣꯡꯁꯤꯡ ꯑꯗꯨꯕꯨ ꯅꯨꯃꯤꯠ 5ꯅꯤꯗꯒꯤ 12ꯅꯤ ꯐꯥꯎꯕ ꯆꯨꯞꯁꯤꯟꯕ ꯂꯣꯏꯔꯕ ꯃꯇꯨꯡꯗ ꯂꯦꯝꯍꯧꯈꯥꯛꯁꯤꯡ ꯑꯗꯨ ꯑꯃꯨꯛ ꯑꯣꯊꯣꯔꯛꯀꯅꯤ ꯍꯥꯏꯕꯁꯤꯅꯤ꯫ ꯑꯃꯁꯨꯡ ꯃꯌꯥꯝꯁꯤꯁꯤꯅ ꯇꯥꯡꯀꯛ ꯑꯍꯥꯟꯕꯅꯤ, ꯑꯗꯨꯒ ꯁꯤꯗꯒꯤ ꯍꯦꯟꯅ ꯑꯇꯣꯞꯄ ꯄꯥꯝꯕꯩ ꯀꯌꯥ ꯃꯔꯨꯝ ꯑꯃꯁꯨ ꯑꯃꯨꯛ ꯂꯩꯔꯝꯈꯤꯒꯅꯤ꯫ ꯃꯗꯨꯒꯤ ꯄꯥꯝꯕꯩꯁꯤꯡꯗꯨ ꯁꯨꯡꯁꯣꯏ ꯁꯣꯏꯗꯅ ꯃꯌꯥꯝꯅ ꯚꯤꯗꯤꯑꯣ ꯑꯁꯤꯕꯨ ꯏꯟꯇꯔꯦꯁ ꯂꯩꯔꯒꯗꯤ ꯍꯌꯦꯡ ꯂꯧꯈꯠꯆꯔꯀꯥꯟꯗ ꯃꯌꯥꯝꯅ ꯁꯨꯡꯁꯣꯏ ꯁꯣꯏꯗꯅ ꯁꯤꯌꯔ ꯇꯧꯖꯔꯛꯀꯦ꯫ ꯑꯃꯁꯨꯡ ꯃꯌꯥꯝꯅ ꯚꯤꯗꯤꯑꯣ ꯀꯟꯇꯦꯟ ꯑꯁꯤꯕꯨ ꯀꯥꯟꯅꯩ ꯈꯟꯕꯤꯔꯒꯗꯤ ꯁꯨꯡꯁꯣꯏ ꯁꯣꯏꯗꯅ ꯁꯤꯌꯔ ꯇꯧꯕꯤꯔꯝꯃꯨ꯫ ꯑꯗꯣ ꯃꯌꯥꯝ, ꯚꯤꯗꯤꯑꯣ ꯑꯁꯤ ꯂꯣꯏꯁꯤꯜꯂꯛꯄ ꯑꯣꯏꯅ ꯇꯦꯟꯇꯛꯄ ꯄꯨꯛꯅꯤꯡ ꯂꯧꯁꯤꯡ ꯑꯣꯏꯕ ꯌꯥꯕ ꯇꯦꯟꯇꯛꯄ ꯋꯥꯔꯤ ꯃꯆꯥ ꯑꯃ ꯃꯌꯥꯝꯅ ꯏꯇꯠ ꯇꯠꯇꯅ ꯁꯤꯌꯔ ꯇꯧꯖꯕ ꯑꯗꯨꯒꯨꯝꯕ ꯀꯟꯇꯦꯟ ꯑꯗꯨ ꯉꯁꯤꯁꯨ ꯑꯃꯨꯛ ꯍꯟꯅ ꯂꯧꯈꯠꯆꯔꯒ ꯃꯌꯥꯝꯅ ꯁꯤꯌꯔ ꯇꯧꯖꯔꯝꯒꯦ꯫ ꯃꯌꯥꯝ ꯇꯥꯃꯤꯟꯅꯁꯤ꯫ ꯑꯃꯁꯨꯡ ꯃꯌꯥꯝ, ꯄꯨꯛꯅꯤꯡ ꯂꯧꯁꯤꯡ ꯕꯥꯃꯣꯟ ꯑꯃꯨ ꯃꯆꯥ, ꯁꯤꯒꯤ ꯋꯥꯔꯤ ꯃꯇꯠꯁꯤ ꯃꯌꯥꯝ ꯇꯥꯃꯤꯟꯅꯁꯤ ꯂꯣꯏꯐꯥꯎꯇꯪ꯫ ꯂꯥꯏꯔꯕ ꯄꯥꯈꯪ ꯑꯃꯒꯤ ꯃꯔꯥꯏꯕꯛꯅꯤ ꯀꯟꯇꯦꯟꯁꯤꯒꯤ ꯃꯃꯤꯡꯁꯤ꯫ ꯋꯥꯔꯤꯁꯤ ꯅꯨꯡꯉꯥꯏꯗꯧꯕꯁꯨ ꯃꯥꯜꯂꯤ, ꯃꯌꯥꯝ ꯇꯥꯃꯤꯟꯅꯔꯁꯤ꯫ ꯂꯩꯕꯥꯛ ꯑꯃꯗ ꯅꯤꯡꯊꯧ ꯑꯃ ꯄꯥꯜꯂꯝꯃꯤ꯫ ꯃꯍꯥꯛ ꯃꯆꯥ ꯄꯣꯛꯂꯝꯗꯦ꯫ ꯃꯔꯝ ꯑꯗꯨꯅ ꯃꯍꯥꯛꯀꯤ ꯃꯍꯨꯠ ꯁꯤꯜꯍꯧꯒꯗꯕ ꯃꯤꯁꯛ ꯑꯃ ꯈꯟꯕ ꯄꯥꯝꯂꯝꯃꯤ꯫ ꯃꯍꯥꯛꯅ ꯃꯍꯥꯛꯀꯤ ꯂꯩꯕꯥꯛꯀꯤ ꯃꯐꯝ ꯄꯨꯝꯅꯃꯛꯇ ꯃꯤ ꯊꯥꯗꯣꯛꯇꯨꯅ ꯆꯦꯔꯣꯜ ꯑꯃ ꯏꯊꯣꯛꯂꯒ ꯊꯦꯠꯍꯜꯂꯝꯃꯤ꯫ ꯆꯦꯔꯣꯜ ꯑꯗꯨꯗ ꯄꯜꯂꯝꯃꯤ, ꯂꯩꯕꯥꯛ ꯑꯁꯤꯒꯤ ꯅꯤꯡꯊꯧꯅ ꯃꯍꯥꯛꯀꯤ ꯃꯍꯨꯠ ꯁꯤꯜꯍꯧꯒꯗꯕ ꯃꯤꯁꯛ ꯑꯃ ꯈꯟꯒꯗꯧꯔꯤ꯫ ꯃꯤꯁꯛ ꯑꯗꯨ ꯍꯣꯠꯅꯕ ꯀꯟꯕ ꯑꯃꯁꯨꯡ ꯃꯤꯅꯨꯡꯁꯤ ꯆꯥꯎꯕ ꯑꯣꯏꯒꯗꯕꯅꯤ꯫ ꯅꯤꯡꯊꯧꯒꯤ ꯃꯍꯨꯠ ꯁꯤꯜꯍꯧꯅꯤꯡꯕꯁꯤꯡꯕꯨ ꯅꯤꯡꯊꯧ ꯃꯁꯥꯃꯛꯅ ꯆꯥꯡꯌꯦꯡ ꯇꯧꯒꯅꯤ꯫ ꯂꯩꯕꯥꯛ ꯑꯁꯤꯒꯤ ꯈꯨꯡꯒꯪ ꯑꯃꯗ ꯌꯥꯝꯅ ꯂꯥꯏꯔꯕ, ꯁꯨ ꯅꯣꯝꯕꯗꯤ ꯌꯥꯝꯅ ꯀꯟꯖꯕ ꯄꯥꯈꯪ ꯑꯃ ꯂꯩꯔꯝꯃꯤ꯫ ꯃꯍꯥꯛꯅ ꯅꯤꯡꯊꯧꯒꯤ ꯆꯦꯔꯣꯜ ꯑꯗꯨ ꯄꯥꯔꯒ ꯃꯔꯥꯏꯕꯛ ꯌꯦꯡꯅꯤꯡꯕ ꯐꯥꯎꯔꯛꯂꯝꯃꯤ꯫ ꯑꯗꯨꯃꯥꯏꯅꯃꯛ ꯃꯍꯥꯛꯅ ꯀꯣꯅꯨꯡꯗ ꯆꯠꯄ ꯃꯇꯝꯗ ꯁꯦꯠ ꯆꯥꯅꯅꯕ ꯃꯇꯤꯛ ꯆꯥꯕ ꯐꯤꯔꯣꯜ ꯂꯩꯔꯝꯗꯦ꯫ ꯃꯔꯝ ꯑꯗꯨꯅ ꯃꯍꯥꯛꯅ ꯇꯨꯡꯁꯤꯟꯗꯨꯅ ꯊꯝꯖꯕ ꯁꯦꯜ ꯄꯨꯝꯅꯃꯛ ꯈꯣꯝꯖꯤꯜꯂꯒ ꯀꯣꯅꯨꯡ ꯀꯥꯕꯗ ꯁꯦꯠ ꯆꯥꯕ ꯌꯥꯕ ꯐꯤꯔꯣꯜ ꯂꯩꯊꯣꯛꯂꯝꯃꯤ꯫ ꯂꯣꯏꯅꯅ ꯃꯍꯥꯛꯅ ꯆꯠꯀꯗꯧꯔꯤꯕ ꯁꯥꯡꯂꯕ ꯂꯝꯕꯤ ꯑꯗꯨꯗ ꯆꯠꯅꯅꯕ ꯆꯌꯣꯝꯁꯨ ꯊꯧꯔꯥꯡ ꯇꯧꯔꯝꯃꯤ꯫ ꯀꯣꯅꯨꯡ ꯌꯧꯕꯒꯤ ꯁꯥꯡꯂꯕ ꯂꯝꯕꯤ ꯑꯗꯨ ꯅꯨꯃꯤꯠ ꯀꯌꯥꯅꯤꯔꯣꯝ ꯆꯪꯅ ꯆꯠꯂꯛꯄꯅ ꯃꯁꯥ ꯑꯗꯨ ꯆꯣꯛꯊꯕꯅ ꯂꯣꯏꯔꯝꯃꯤ꯫ ꯂꯣꯏꯅꯅ ꯃꯍꯥꯛꯀꯤ ꯆꯌꯣꯝ ꯑꯗꯨꯗ ꯌꯥꯎꯔꯤꯕ ꯆꯥꯅꯕꯗꯨꯁꯨ ꯈꯖꯤꯛꯇꯪ ꯉꯥꯏꯁꯤꯜꯂꯛꯂꯝꯃꯤ꯫ ꯃꯔꯝ ꯑꯗꯨꯅ ꯍꯦꯛ ꯌꯥꯔꯤꯕ ꯃꯈꯩ ꯀꯣꯅꯨꯡ ꯌꯧꯅꯕ ꯊꯨꯅ ꯌꯥꯡꯅ ꯆꯠꯅꯕ ꯍꯣꯠꯅꯔꯝꯃꯤ꯫ ꯇꯥꯟꯖꯥ ꯑꯁꯤꯗ ꯂꯝꯕꯤꯒꯤ ꯆꯤꯗꯥꯏ ꯑꯃꯗ ꯃꯀꯣꯏ ꯃꯔꯥꯡ ꯆꯣꯝꯕ ꯐꯤ ꯃꯆꯦꯠ ꯑꯃꯈꯛꯇꯪ ꯁꯦꯠꯄ ꯅꯨꯄꯥ ꯑꯃ ꯐꯝꯗꯨꯅ ꯂꯩꯔꯝꯕ ꯊꯦꯡꯅꯔꯝꯃꯤ꯫ ꯃꯍꯥꯛꯄꯨ ꯍꯦꯛ ꯎꯕꯗ ꯄꯥꯈꯪ ꯑꯗꯨꯅ ꯅꯨꯄꯥ ꯑꯗꯨꯒꯤ ꯃꯅꯥꯛꯇ ꯆꯪꯁꯤꯜꯂꯛꯂꯝꯃꯤ, ꯍꯪꯂꯝꯃꯤ, "ꯅꯍꯥꯛ ꯀꯗꯥꯏꯋꯥꯏꯗꯒꯤꯅꯣ? ꯃꯐꯝ ꯑꯁꯤꯗ ꯀꯔꯤ ꯇꯧꯔꯝꯂꯤꯕꯅꯣ?" ꯅꯨꯄꯥ ꯑꯗꯨꯅ ꯈꯨꯝꯂꯛꯏ, "ꯑꯩꯒꯤꯗꯤ ꯏꯌꯨꯝ ꯏꯀꯩ ꯂꯩꯖꯗꯦ꯫ ꯅꯨꯃꯤꯠ ꯅꯤꯅꯤ ꯍꯨꯝꯅꯤ ꯆꯥꯔꯛꯇꯕꯒꯤ ꯂꯥꯝꯕꯅꯁꯨ ꯂꯣꯏꯔꯦ, ꯏꯪꯕꯅꯁꯨ ꯂꯣꯏꯔꯦ꯫ ꯌꯥꯔꯒꯗꯤ ꯑꯉꯝꯕ ꯃꯇꯦꯡ ꯈꯖꯤꯛꯇꯪ ꯄꯥꯡꯕꯤꯔꯝꯕ ꯌꯥꯕ꯭ꯔꯥ?" ꯄꯥꯈꯪ ꯑꯗꯨꯅ ꯑꯃꯨꯛ ꯈꯟꯊꯔꯨꯕ ꯇꯧꯗꯅ ꯃꯍꯥꯛꯅ ꯀꯣꯅꯨꯡ ꯀꯥꯅꯅꯕꯒꯤꯗꯃꯛꯇ ꯂꯩꯔꯒ ꯁꯦꯠ ꯆꯥꯔꯛꯂꯤꯕ ꯐꯤꯔꯣꯜ ꯑꯗꯨꯅ ꯅꯨꯄꯥ ꯑꯗꯨꯗ ꯄꯤꯊꯣꯛꯂꯝꯃꯤ, ꯑꯗꯨꯒ ꯃꯍꯥꯛꯀꯤ ꯆꯌꯣꯝꯗ ꯌꯥꯎꯔꯤꯕ ꯑꯆꯥꯄꯣꯠ ꯑꯗꯨꯁꯨ ꯄꯤꯊꯣꯛꯂꯝꯃꯤ꯫ ꯃꯍꯥꯛ ꯃꯌꯨꯝꯗ ꯍꯜꯂꯁꯤꯔꯥ ꯍꯥꯏꯗꯨꯅ ꯉꯥꯏꯍꯥꯛ ꯈꯜꯂꯕ ꯃꯇꯨꯡꯗ, ꯂꯥꯏꯕꯛꯇꯪꯗꯤ ꯌꯦꯡꯂꯨꯔꯒꯦ ꯈꯟꯗꯨꯅ ꯃꯍꯥꯛꯀꯤ ꯍꯥꯟꯅꯒꯤ ꯑꯃꯟꯕ ꯐꯤꯖꯣꯜ ꯑꯗꯨ ꯁꯦꯠꯇꯨꯅ ꯆꯪꯂꯛꯄ ꯃꯇꯝꯗꯗꯤ, ꯁꯅꯥꯊꯣꯡꯅ ꯉꯥꯏꯗꯨꯅ ꯂꯩꯔꯝꯕ ꯅꯤꯡꯊꯧ ꯃꯅꯥꯏ ꯑꯃꯅ ꯃꯍꯥꯛꯄꯨ ꯅꯤꯡꯊꯧ ꯑꯗꯨꯅ ꯂꯩꯔꯤꯕ ꯀꯥ ꯑꯗꯨꯗ ꯄꯨꯁꯤꯜꯂꯝꯃꯤ꯫ ꯃꯍꯥꯛꯅ ꯅꯤꯡꯊꯧ ꯑꯗꯨ ꯉꯁꯥꯏ ꯂꯝꯕꯤꯗ ꯂꯩꯍꯧꯕ ꯐꯤꯖꯦꯠ ꯐꯤꯒꯥꯏ ꯁꯦꯠꯄ ꯅꯨꯄꯥ ꯑꯗꯨꯒ ꯃꯁꯛ ꯆꯞ ꯃꯥꯟꯅꯔꯝꯕ ꯑꯗꯨꯗ ꯉꯛꯅ ꯌꯦꯡꯂꯝꯃꯤ꯫ ꯅꯤꯡꯊꯧꯅ ꯃꯣꯃꯣꯟ ꯅꯣꯛꯂꯒ ꯍꯥꯏꯔꯛꯏ, "ꯉꯛꯀꯅꯨ, ꯆꯪꯂꯛꯎ ꯂꯥꯎ꯫ ꯑꯩꯅ ꯊꯤꯔꯤꯕ ꯃꯤꯁꯛꯇꯨ ꯅꯪꯅꯤ꯫ ꯑꯃꯨꯛ ꯍꯜꯂꯛꯀꯅꯤ ꯈꯟꯗꯅ ꯃꯤꯅꯨꯡꯁꯤ ꯎꯠꯄ ꯑꯗꯨꯛ ꯆꯥꯎꯕ ꯃꯤꯅꯨꯡꯁꯤ ꯂꯩꯇꯦ꯫ ꯑꯗꯨꯒꯤ ꯐꯜꯁꯨ ꯑꯗꯨꯝ ꯐꯪꯒꯅꯤ" ꯍꯥꯏꯕꯁꯤꯅꯤ ꯃꯌꯥꯝ ꯋꯥꯔꯤꯁꯤꯒꯤ ꯀꯟꯇꯦꯟꯁꯤꯅ ꯍꯥꯏꯔꯤꯕꯁꯤ꯫ ꯑꯗꯨꯒꯤ ꯃꯌꯥꯝ, ꯉꯁꯤꯒꯤ ꯑꯣꯏꯅꯗꯤ, ꯍꯧꯖꯤꯛꯀꯤ ꯑꯣꯏꯅꯗꯤ ꯃꯇꯥꯡ ꯑꯁ꯭ꯋꯥꯏꯗ ꯀꯟꯇꯦꯟ ꯄꯥꯊꯣꯛꯆꯕꯁꯤ ꯂꯣꯏꯁꯤꯟꯖꯔꯒꯦ꯫ ꯑꯗꯨꯒ ꯅꯨꯡꯉꯥꯏ ꯅꯨꯡꯉꯥꯏꯕ ꯑꯇꯣꯞꯄ ꯀꯟꯇꯦꯟꯁꯤꯡ ꯈꯟꯒꯠꯆꯔꯀꯥꯟꯗ ꯃꯌꯥꯝꯅ ꯁꯣꯏꯗꯅ ꯁꯤꯌꯔ ꯇꯧꯖꯔꯛꯀꯦ꯫ ꯑꯗꯨꯐꯥꯎ ꯉꯥꯏꯃꯤꯟꯅꯔꯁꯤ꯫ ꯍꯧꯖꯤꯛꯀꯤ ꯑꯣꯏꯅꯗꯤ ꯀꯥꯏꯅꯔꯁꯤ꯫ ꯑꯗꯨꯒ ꯄꯥꯊꯣꯛꯆꯈꯤꯕꯗ ꯁꯣꯏꯈꯤꯕ ꯂꯥꯟꯈꯤꯕ ꯌꯥꯎꯔꯁꯨ ꯃꯌꯥꯝꯅ ꯉꯥꯛꯄꯤꯒꯅꯤ꯫ And thank you.